ꯈꯣꯡꯖꯪ ꯍꯟꯗꯣꯛꯈ꯭ꯔꯦ꯫ ꯊꯧꯕꯥꯜ ꯀꯩꯊꯦꯜꯒꯤ ꯃꯅꯥꯛ ꯅꯛꯄꯗꯒꯤ ꯕꯤꯁꯥꯜ ꯃꯦꯒꯥ ꯃꯥꯔꯠ ꯍꯣꯡꯗꯣꯛꯈꯣ ꯍꯥꯏꯗꯨꯅ ꯊꯧꯕꯥꯜ ꯀꯩꯊꯦꯜ ꯃꯊꯛ ꯃꯈꯥ ꯑꯄꯨꯟꯕ ꯂꯨꯞꯅ ꯍꯧꯈꯤꯕ ꯃꯦ 30ꯗ ꯂꯦꯞꯇꯅ ꯆꯠꯊꯔꯛꯄ ꯈꯣꯡꯖꯪ ꯑꯗꯨ ꯉꯁꯤ ꯃꯅꯤꯄꯨꯔ ꯂꯩꯉꯥꯛꯀꯤ ꯃꯥꯏꯀꯩꯗꯒꯤ ꯄ꯭ꯔꯤꯟꯁꯤꯄꯥꯜ ꯁꯦꯀ꯭ꯔꯦꯇꯔꯤ ꯃꯍꯨꯠ R.K. Dinesh ꯌꯥꯎꯅ ꯄꯨꯟꯅ ꯋꯥꯔꯤ ꯁꯥꯟꯅꯔꯕ ꯃꯇꯨꯡꯗ ꯌꯥꯅꯕ ꯑꯃ ꯄꯨꯔꯛꯄꯗꯒꯤ ꯍꯟꯗꯣꯛꯈ꯭ꯔꯦ꯫ DC ꯊꯧꯕꯥꯜꯒꯤ ꯀꯟꯐꯔꯦꯟꯁ ꯍꯣꯜꯗ ꯄꯥꯡꯊꯣꯛꯄ ꯖꯣꯏꯟꯠ ꯃꯤꯇꯤꯡ ꯑꯗꯨꯗ ꯌꯥꯅꯈꯤꯕ ꯋꯥꯐꯝꯁꯤꯡ ꯑꯗꯨꯗꯤ ꯊꯧꯕꯥꯜ ꯀꯩꯊꯦꯜꯗꯒꯤ ꯕꯤꯁꯥꯜ ꯃꯦꯒꯥ ꯃꯥꯔꯠ ꯀꯤꯂꯣꯃꯤꯇꯔ 5ꯒꯤ ꯑꯔꯥꯞꯄꯗ ꯍꯣꯡꯗꯣꯛꯈꯤꯕ ꯍꯥꯏꯕꯗꯨ ꯐꯤꯖꯤꯕꯜ ꯑꯣꯏꯗꯕꯅ ꯍꯥꯡꯕ ꯇꯥꯔꯕꯗꯤ ꯍꯞꯇꯥ ꯑꯃꯗ ꯅꯤꯡꯊꯧꯀꯥꯕ ꯅꯨꯃꯤꯠ ꯈꯨꯗꯤꯡꯒꯤ ꯊꯣꯡ ꯂꯣꯟꯕ, ꯑꯗꯨꯒ ꯑꯩꯈꯣꯏꯒꯤ ꯂꯝꯗꯝ ꯑꯁꯤꯗ ꯁꯥꯖꯕ ꯀꯨꯔꯇꯥ ꯁꯨꯠ, ꯂꯣꯀꯦꯜ ꯃꯦꯗ ꯕꯦꯕꯤ ꯀ꯭ꯂꯣꯊ ꯑꯥꯏꯇꯦꯝꯁꯤꯡ, local made handloom item shawl ꯑꯃꯁꯨꯡ ꯂꯣꯀꯦꯜ ꯃꯦꯗ ꯕꯦꯗꯁꯤꯠ ꯑꯃꯗꯤ ꯐꯤꯔꯣꯜꯁꯤꯡꯒꯤ ꯑꯥꯏꯇꯦꯝꯁꯤꯡ ꯕꯤꯁꯥꯜ ꯃꯦꯒꯥ ꯃꯥꯔꯠꯇ ꯌꯣꯟꯗꯕ ꯍꯥꯏꯕꯁꯤꯅꯤ꯫ ꯉꯁꯤꯒꯤ ꯃꯤꯐꯝ ꯑꯗꯨꯗ ꯃꯅꯤꯄꯨꯔ ꯂꯩꯉꯥꯛꯀꯤ ꯃꯥꯏꯀꯩꯗꯒꯤ ꯃꯍꯨꯠꯀꯤ principal secretary R.K. Dinesh, joint secretary ꯂꯥꯏꯁ꯭ꯔꯝ ꯒꯤꯠꯆꯟꯗ꯭ꯔ, ꯗꯤꯄ꯭ꯌꯨꯇꯤ ꯀꯃꯤꯁꯅꯔ ꯊꯧꯕꯥꯜ ꯌꯨꯝꯅꯥꯝ ꯔꯣꯕꯤꯇꯥ, ꯊꯧꯕꯥꯜ ꯃ꯭ꯌꯨꯅꯤꯁꯤꯄꯥꯜ ꯀꯥꯎꯟꯁꯤꯜꯒꯤ ꯀꯤꯌꯔꯇꯦꯀꯔ ꯆꯦꯌꯔꯄꯔꯁꯟ Kh. Biswajit ꯁꯤꯡ, ꯀꯥꯎꯟꯁꯤꯂꯔꯁꯤꯡ, ꯃ꯭ꯌꯨꯅꯤꯁꯤꯄꯥꯜ ꯀꯥꯎꯟꯁꯤꯜꯒꯤ ꯑꯦꯛꯖꯤꯀ꯭ꯌꯨꯇꯤꯚ ꯑꯣꯐꯤꯁꯔ, ꯊꯧꯕꯥꯜ ꯀꯩꯊꯦꯜ ꯐꯝꯕꯤ ꯃꯊꯛ ꯃꯈꯥ ꯑꯄꯨꯟꯕ ꯂꯨꯞꯀꯤ ꯁꯦꯀ꯭ꯔꯦꯇꯔꯤ, ꯄ꯭ꯔꯁꯤꯗꯦꯟꯠ ꯑꯃꯗꯤ ꯑꯇꯩ ꯃꯦꯝꯕꯔꯁꯤꯡ ꯁꯔꯨꯛ ꯌꯥꯈꯤ꯫ ꯉꯁꯤꯒꯤ ꯋꯥꯔꯤ ꯁꯥꯟꯅꯕ ꯑꯗꯨꯗ ꯌꯥꯅꯕ ꯑꯃ ꯄꯨꯔꯛꯄꯒ ꯂꯣꯏꯅꯅ ꯃꯇꯝ ꯁꯥꯡꯅ ꯊꯣꯡ ꯂꯣꯟꯗꯨꯅ ꯂꯩꯔꯨꯔꯕ ꯊꯧꯕꯥꯜ ꯀꯩꯊꯦꯜ ꯍꯌꯦꯡꯗꯒꯤ ꯃꯍꯧꯁꯥꯒꯨꯝ ꯍꯥꯡꯗꯣꯛꯄ ꯍꯥꯏꯅꯁꯨ ꯌꯥꯅꯈꯤ꯫